ꯍꯥꯏ ꯃꯌꯥꯝ, ꯑꯩ ꯂꯥꯛꯑꯦ꯫ ꯁꯤꯗ ꯂꯩꯔꯦ ꯇꯨ ꯑꯦꯛꯁꯀꯥꯚꯦꯇꯔ꯫ ꯁꯤ ꯑꯦꯛꯁꯀꯥꯚꯦꯇꯔꯁꯤꯗꯤ ꯌꯥꯝ ꯐꯖꯩ꯫ ꯃꯁꯤ ꯁꯤꯗꯣꯛꯑꯒ ꯑꯩꯈꯣꯏꯅ ꯁꯦꯝꯖꯤꯟ ꯁꯥꯖꯤꯟꯕꯗ ꯇꯧꯁꯤ꯫ ꯑꯩꯈꯣꯏ ꯃꯌꯥꯝ ꯍꯩꯕꯤ ꯁꯥꯟꯅꯁꯤ꯫ ꯁꯤꯒꯤ ꯁꯥꯕ ꯍꯩꯕ ꯇꯥꯟꯅꯁꯤ꯫ ꯀꯃꯥꯏꯅ ꯇꯧꯒꯦ ꯍꯥꯏꯕꯗꯣ ꯍꯧꯖꯤꯛ ꯌꯦꯡꯉꯁꯤꯀꯣ ꯃꯌꯥꯝ꯫ ꯌꯦꯡꯉꯣ ꯁꯤꯁꯦ꯫ ꯑꯩꯅꯁꯦ, ꯑꯣ, ꯇꯥꯍꯧꯔꯦ꯫ ꯁꯤꯗꯤ ꯀꯃꯥꯏꯅ ꯇꯧꯅꯤ? ꯁꯤꯗꯤ ꯀꯥꯏꯔꯦ ꯂꯣꯏꯅꯃꯛ꯫ ꯅꯧꯅ ꯑꯃꯨꯛ ꯁꯦꯝꯖꯤꯟꯗꯕ ꯌꯥꯔꯔꯣꯏ ꯁꯤꯗꯤ꯫ ꯑꯩꯈꯣꯏ ꯃꯌꯥꯝ ꯁꯦꯝꯖꯤꯜꯂꯁꯦ꯫ ꯀꯃꯥꯏꯅ ꯁꯦꯝꯖꯤꯟꯅꯤ ꯁꯤꯗꯤ? ꯀꯃꯥꯏ ꯀꯃꯥꯏ ꯍꯥꯞꯀꯅꯤ? ꯑꯣ, ꯑꯍꯥꯟꯕꯗ ꯑꯩꯁꯦ ꯃꯁꯤꯁꯤ ꯀꯃꯥꯏꯅ ꯇꯧꯁꯤꯒꯦ? ꯆꯀꯥ ꯑꯃ ꯍꯥꯟꯅ ꯍꯥꯞꯄꯦ꯫ ꯃꯊꯪꯗ ꯆꯀꯥ ꯑꯃ, ꯑꯦ, ꯁꯤꯗ ꯅꯠꯇꯦ ꯃꯥꯜꯂꯦ꯫ ꯑꯁꯣꯝꯗ, ꯑꯧ, ꯃꯅꯤꯡꯗ ꯆꯥꯟꯅꯔꯦ꯫ ꯁꯤ ꯑꯃꯨꯛ ꯍꯥꯞꯄꯦ꯫ ꯑꯗꯒꯤ ꯑꯃꯁꯦ ꯑꯃꯨꯛ ꯍꯥꯞꯄꯁꯤ, ꯍꯥꯞꯆꯜꯂꯦ꯫ ꯃꯊꯛꯀꯤ ꯕꯣꯗꯤꯁꯦ ꯑꯃꯨꯛ ꯍꯥꯞꯄꯕ꯫ ꯑꯁ, ꯌꯥꯗ꯭ꯔꯦ꯫ ꯀꯃꯥꯏꯅ ꯇꯧꯅꯤ ꯃꯌꯥꯝ? ꯑꯦ, ꯌꯥꯔꯣ, ꯌꯥꯔꯣ, ꯌꯥꯔꯦ, ꯌꯥꯔꯦ꯫ ꯑꯗꯩ ꯃꯁꯤꯒꯤ ꯃꯆꯩ ꯑꯃꯁꯦ ꯑꯃꯨꯛ ꯍꯥꯞꯆꯜꯂꯁꯤ꯫ ꯁꯤ ꯍꯥꯞꯄꯦ꯫ ꯃꯆꯩ ꯑꯃꯁꯦ ꯑꯃꯨꯛ ꯍꯥꯞꯄꯦ꯫ ꯁꯤꯗꯤ ꯌꯥꯝ ꯂꯥꯏꯖꯥꯠꯅꯤꯅꯦ꯫ ꯃꯀꯣꯟꯁꯦ ꯃꯄꯥ꯫ ꯂꯥꯎ, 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 ꯂꯥꯎ꯫ ꯅꯪ ꯒꯥꯔꯤ ꯊꯧꯖꯤꯜꯂꯣ꯫ ꯑꯃꯨꯛ ꯍꯥꯞꯆꯤꯟꯒꯦ꯫ ꯑꯃꯣꯠꯄꯁꯤ ꯍꯦꯛꯇ ꯂꯩꯔꯝꯃꯤ꯫ ꯀꯅꯥꯅ ꯊꯝꯖꯤꯜꯂꯤꯅꯣ ꯈꯪꯗꯦ꯫ ꯁꯦ, ꯊꯝꯃꯣ, ꯉꯥꯏꯈꯣꯀꯣ꯫ ꯑꯃꯣꯠꯄꯁꯦ ꯂꯧꯊꯣꯛꯀꯦꯀꯣ꯫ ꯅꯪ ꯉꯥꯏꯈꯣꯀꯣ꯫ ꯉꯥꯏꯈꯣ, ꯑꯃꯒ ꯍꯥꯞꯈꯤꯒꯦ꯫ ꯑꯣ, ꯍꯥꯞꯆꯜꯂꯦ꯫ ꯍꯥꯞꯆꯜꯂꯦ꯫ ꯑꯗꯩ ꯑꯃꯒ ꯍꯥꯞꯈꯤꯒꯦ꯫ ꯍꯥꯞꯆꯜꯂꯦ꯫ ꯑꯗ ꯍꯥꯞꯆꯜꯂꯦ꯫ ꯍꯧꯖꯤꯛ ꯅꯪ ꯆꯠꯂꯣ, ꯆꯠꯂꯣ, ꯌꯥꯔꯦ, ꯊꯧꯔꯣ, ꯊꯧꯔꯣ, ꯊꯧꯔꯣ꯫ ꯌꯥ, ꯍꯧꯖꯤꯛꯇꯤ ꯑꯃꯣꯠꯄ ꯑꯝꯇ ꯂꯩꯇ꯭ꯔꯦ꯫ ꯌꯥꯝ ꯅꯨꯡꯉꯥꯏꯔꯦ꯫ ꯌꯥ, ꯏꯃꯥꯏ ꯄꯥꯛꯑꯦ꯫ ꯅꯨꯡꯉꯥꯏꯔꯦ꯫